ꯑꯍꯨꯝꯂꯛ ꯁꯨꯕ ꯑꯣꯏꯅ ꯍꯌꯦꯡ PMꯅ ꯁ꯭ꯇꯦꯠꯁꯤꯡꯒꯤ CMꯒ ꯋꯥꯔꯤ ꯁꯥꯒꯅꯤ꯫ ꯗꯤꯜꯂꯤ ꯌꯥꯎꯅ ꯁ꯭ꯇꯦꯠ ꯇꯔꯨꯛꯅ ꯂꯣꯛꯗꯥꯎꯟ ꯁꯥꯡꯗꯣꯛꯍꯟꯅꯤꯡꯂꯤ꯫ ꯀꯣꯚꯤꯗ-19 ꯂꯥꯏꯆꯠ ꯑꯁꯤꯅ ꯑꯣꯏꯍꯜꯂꯛꯂꯤꯕ ꯐꯤꯕꯝ ꯑꯁꯤꯒ ꯃꯔꯤ ꯂꯩꯅꯅ ꯑꯍꯨꯝꯂꯛ ꯁꯨꯕ ꯑꯣꯏꯅ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯁ꯭ꯇꯦꯠꯁꯤꯡꯒꯤ ꯆꯤꯐ ꯃꯤꯅꯤꯁꯇꯔꯒ ꯍꯌꯦꯡ ꯚꯤꯗꯤꯑꯣ ꯀꯟꯐꯔꯦꯟꯁꯀꯤ ꯈꯨꯠꯊꯥꯡꯗ ꯋꯥꯔꯤ ꯁꯥꯟꯅꯒꯅꯤ ꯍꯥꯏꯅ ANIꯒꯤ ꯄꯥꯎ ꯑꯃꯅ ꯍꯥꯏꯔꯤ꯫ ꯍꯌꯦꯡ ꯁꯥꯒꯗꯧꯔꯤꯕ ꯑꯍꯨꯝꯂꯛ ꯁꯨꯕ ꯋꯥꯔꯤ ꯑꯁꯤꯗ ꯃꯦ 3ꯗ ꯂꯣꯏꯒꯗꯧꯔꯤꯕ ꯂꯣꯛꯗꯥꯎꯟ ꯑꯁꯤ ꯃꯈꯥ ꯇꯥꯅ ꯁꯥꯡꯗꯣꯛꯄ ꯁꯥꯡꯗꯣꯛꯇꯕꯒꯤ ꯋꯥꯔꯦꯞꯁꯨ ꯂꯧꯔꯕ ꯌꯥꯏ ꯍꯥꯏꯔꯤ꯫ ꯑꯃꯔꯣꯝꯗ, ꯗꯤꯜꯂꯤ ꯌꯥꯎꯅ ꯂꯩꯕꯥꯛ ꯑꯁꯤꯒꯤ ꯁ꯭ꯇꯦꯠ ꯇꯔꯨꯛꯅ ꯃꯦ 3ꯒꯤ ꯃꯇꯨꯡꯗꯁꯨ ꯂꯣꯛꯗꯥꯎꯟ ꯃꯈꯥ ꯇꯥꯅ ꯁꯥꯡꯗꯣꯛꯍꯟꯅꯤꯡꯕꯒꯤ ꯑꯄꯥꯝꯕ ꯐꯣꯡꯗꯣꯛꯅꯔꯛꯂꯤ꯫ ꯇꯥꯏꯝꯁ ꯑꯣꯐ ꯏꯟꯗꯤꯌꯥꯒꯤ ꯄꯥꯎ ꯑꯃꯒꯤ ꯃꯇꯨꯡ ꯏꯟꯅ, ꯗꯤꯜꯂꯤꯒꯤ ꯑꯣꯏꯅ ꯂꯣꯛꯗꯥꯎꯟ ꯑꯁꯤ ꯃꯦ 16 ꯐꯥꯎꯕ ꯁꯥꯡꯗꯣꯛꯂꯒꯅꯤ ꯍꯥꯏꯅ ꯐꯣꯡꯗꯣꯛꯈ꯭ꯔꯕ ꯃꯇꯨꯡ, ꯂꯩꯕꯥꯛ ꯑꯁꯤꯒꯤ ꯑꯇꯣꯞꯄ ꯁ꯭ꯇꯦꯠ ꯍꯥꯏꯕꯗꯤ ꯃꯍꯥꯔꯥꯁꯇ꯭ꯔ, ꯃꯙ꯭ꯌ ꯄ꯭ꯔꯗꯦꯁ, ꯋꯦꯁ ꯕꯦꯡꯒꯜ, ꯄꯟꯖꯥꯕ ꯑꯃꯗꯤ ꯑꯣꯗꯤꯁꯥꯅꯁꯨ ꯂꯣꯛꯗꯥꯎꯟ ꯑꯁꯤ ꯃꯈꯥ ꯇꯥꯅ ꯁꯥꯡꯗꯣꯛꯍꯟꯅꯤꯡꯕꯒꯤ ꯋꯥꯐꯝꯁꯤꯡ ꯊꯝꯅꯔꯛꯈ꯭ꯔꯦ ꯍꯥꯏꯔꯤ꯫ ꯂꯣꯏꯅꯅ ꯑꯇꯣꯞꯄ ꯄꯥꯎ ꯑꯃꯅ, ꯗꯤꯜꯂꯤꯗ ꯂꯥꯌꯦꯡꯂꯤꯕ ꯃꯅꯤꯄꯨꯔꯒꯤ ꯅꯨꯄꯤ ꯃꯆꯥ ꯅꯦꯒꯦꯇꯤꯚ ꯑꯣꯏꯔꯦ꯫ ꯀꯣꯔꯣꯅꯥ ꯚꯥꯏꯔꯁ ꯄꯣꯖꯤꯇꯤꯚ ꯑꯣꯏꯕꯗꯒꯤ ꯗꯤꯜꯂꯤꯗ ꯂꯥꯌꯦꯡꯂꯤꯕꯤ ꯅꯨꯄꯤ ꯃꯆꯥ ꯑꯗꯨ ꯅꯦꯒꯦꯇꯤꯚ ꯑꯣꯏꯔꯦ ꯍꯥꯏꯔꯤ꯫ ꯃꯍꯥꯛꯀꯤ ꯃꯃꯥꯡꯗ ꯍꯥꯟꯅ ꯗꯤꯜꯂꯤꯗ ꯊꯕꯛ ꯇꯧꯕꯤ ꯅꯨꯄꯤ ꯃꯆꯥ ꯑꯃꯁꯨ ꯄꯣꯖꯤꯇꯤꯚ ꯑꯣꯏꯗꯨꯅ ꯂꯥꯏꯀꯠꯅꯈꯤꯕ ꯑꯗꯨ ꯅꯦꯒꯦꯇꯤꯚ ꯑꯣꯏꯈ꯭ꯔꯕ ꯃꯇꯨꯡ, ꯃꯍꯥꯛ ꯑꯅꯤꯔꯛ ꯁꯨꯕ ꯑꯣꯏꯅ ꯇꯦꯁ ꯇꯧꯕꯗ ꯅꯦꯒꯦꯇꯤꯚ ꯑꯣꯏꯈꯤꯕꯅꯤ ꯍꯥꯏꯔꯤ꯫ ꯃꯁꯤꯅ ꯃꯔꯝ ꯑꯣꯏꯔꯒ ꯃꯍꯥꯛ ꯍꯣꯁꯄꯤꯇꯥꯜꯗꯒꯤ ꯗꯤꯁꯆꯥꯔꯖ ꯇꯧꯔꯕ ꯃꯇꯨꯡ ꯑꯃꯨꯛ ꯌꯨꯝꯗ ꯍꯣꯝ ꯀ꯭ꯋꯥꯔꯦꯟꯇꯥꯏꯟ ꯇꯧꯈꯤꯒꯅꯤ ꯍꯥꯏꯅ ꯑꯦꯖꯦꯟꯁꯤꯒꯤ ꯄꯥꯎꯅ ꯍꯥꯏꯔꯤ꯫ ꯂꯣꯏꯅꯅ ꯑꯇꯣꯞꯄ ꯄꯥꯎ ꯑꯃꯅ, ꯃꯥꯂꯦꯝꯗ ꯇꯝꯊꯤꯔꯕ ꯂꯥꯏꯆꯠ ꯑꯃ ꯑꯣꯏꯔꯤꯕ ꯀꯣꯔꯣꯅꯥ ꯚꯥꯏꯔꯁ ꯀꯣꯚꯤꯗ-19ꯅ ꯂꯩꯕꯥꯛ ꯑꯁꯤꯗ ꯍꯧꯖꯤꯛ ꯐꯥꯎꯕꯗ ꯂꯩꯈꯤꯗꯕ ꯃꯁꯤꯡ 824 ꯁꯨꯔꯦ꯫ ꯍꯧꯖꯤꯛ ꯐꯥꯎꯕꯗ ꯀꯟꯐꯔꯝ ꯀꯦꯁ 26,496 ꯌꯧꯔꯦ꯫ ꯂꯥꯌꯦꯡꯗꯨꯅ ꯐꯈꯤꯕ ꯃꯁꯤꯡꯅ 5,803 ꯁꯨꯔꯦ꯫ ꯍꯧꯖꯤꯛ ꯐꯥꯎꯕꯗ ꯂꯩꯕꯥꯛ ꯑꯁꯤꯒꯤ ꯑꯣꯏꯅ ꯃꯍꯥꯔꯥꯁꯇ꯭ꯔꯗ ꯂꯥꯏꯅꯥ ꯑꯁꯤꯅ ꯅꯥꯕ ꯃꯁꯤꯡ 7,628 ꯁꯨꯔꯦ꯫ ꯗꯤꯜꯂꯤꯅ 3,715 ꯌꯧꯔꯦ꯫ ꯒꯨꯖꯔꯥꯠꯅ 2,625 ꯌꯧꯔꯦ꯫ ꯃꯥꯂꯦꯝꯒꯤ ꯑꯣꯏꯅꯁꯨ USAꯅ ꯂꯥꯏꯅꯥ ꯑꯁꯤꯅ ꯅꯥꯕ ꯈ꯭ꯋꯥꯏꯗꯒꯤ ꯋꯥꯡꯕꯇ ꯅꯠꯇꯅ ꯁꯤꯕ ꯃꯁꯤꯡꯁꯨ ꯈ꯭ꯋꯥꯏꯗꯒꯤ ꯋꯥꯡꯅ ꯂꯩꯈ꯭ꯔꯦ ꯍꯥꯏꯅ ꯑꯦꯖꯦꯟꯁꯤꯒꯤ ꯄꯥꯎꯅ ꯍꯥꯏꯔꯤ꯫ ꯑꯃꯔꯣꯝꯗ, ꯃꯥꯂꯦꯝꯒꯤ ꯁꯛꯅꯥꯏꯔꯕ ꯗꯣꯛꯇꯔ ꯀꯌꯥꯅ ꯐꯣꯡꯗꯣꯛꯄꯗ, ꯂꯥꯏꯅꯥ ꯑꯁꯤ ꯊꯦꯡꯅꯕꯗ ꯁꯣꯁꯤꯌꯦꯜ ꯗꯤꯁꯇꯦꯟꯁꯤꯡ ꯑꯁꯤ ꯌꯥꯝꯅ ꯏꯐꯦꯛꯇꯤꯚ ꯑꯣꯏꯕ ꯃꯤꯖꯔꯅꯤ ꯍꯥꯏꯔꯤ꯫